ꯚꯥꯏ, ꯃꯥꯗꯤ ꯂꯩꯇꯕ ꯚꯥꯏꯅꯦ, ꯃꯃꯤꯡꯅ ꯀꯨꯃꯥꯔ꯫ ꯌꯨꯝꯅꯥꯛꯇꯤ? ꯂꯥꯏꯁ꯭ꯔꯝ꯫ ꯂꯨꯋꯥꯡꯁꯪꯕꯝ ꯀꯔꯥꯏꯋꯥꯏꯗꯩꯅꯣ? ꯂꯨꯋꯥꯡꯁꯪꯕꯝ ꯅꯠꯇꯦ, ꯑꯍꯜ꯫ ꯑꯍꯜ ꯀꯔꯥꯏꯋꯥꯏꯗꯩꯅꯣ? ꯑꯍꯜ ꯕꯖꯥꯔ ꯄꯣꯠ ꯂꯩꯕꯗꯣ꯫ ꯕꯖꯥꯔ ꯄꯣꯠ ꯂꯩꯕꯗꯣ꯫ ꯑꯗꯨ ꯅꯪꯅ ꯁꯤ ꯇꯥꯟꯅ ꯍꯨꯔꯥꯟꯕ ꯂꯥꯛꯏꯁꯦ ꯅꯪ ꯁꯤꯅꯤ ꯈꯪꯗꯕ꯭ꯔꯥ? ꯅꯪ ꯀꯔꯤꯒꯤ ꯑꯗꯨꯒ ꯁꯤꯗꯩꯗꯣ ꯅꯪꯅ ꯀꯔꯤꯒꯤ ꯍꯨꯔꯥꯟꯕ ꯆꯪꯉꯅꯤ ꯑꯌꯨꯛꯁꯤꯗꯀꯣ? ꯅꯪ ꯑꯗꯨꯃꯥꯏꯅ ꯅꯣꯏ ꯅꯆꯤꯟ ꯅꯅꯥꯎ ꯑꯝꯇ ꯂꯩꯇꯕ꯭ꯔꯥꯕ? ꯂꯩ, ꯑꯩꯒꯤ ꯗꯗꯥ ꯑꯃ ꯂꯩ꯫ ꯅꯪ ꯗꯗꯥꯗꯤ ꯀꯔꯤ ꯇꯧꯕ? ꯗꯗꯥꯗꯤ ꯑꯩꯈꯣꯏ ꯑꯗꯨꯝ ꯊꯕꯛ ꯃꯌꯥꯝꯅ ꯆꯠꯁꯦ ꯍꯥꯏꯔꯒ ꯑꯗꯨꯝ ꯁꯨꯕ ꯆꯠꯄ꯫ ꯑꯗꯨ ꯅꯪꯗꯤ ꯁꯨꯕ ꯌꯥꯗꯕ꯭ꯔꯥ? ꯅꯪ ꯅꯨꯄꯤ ꯊꯤꯔꯕ ꯊꯤꯗ꯭ꯔꯤꯕ? ꯊꯤꯗ꯭ꯔꯤ꯫ ꯑꯗꯨ ꯅꯪ ꯑꯐꯪ ꯑꯐꯪꯕꯗ ꯁꯨꯕ ꯌꯥꯗꯕ꯭ꯔꯥ? ꯅꯪ ꯅꯝꯕꯔ 4 ꯆꯥꯔꯒ ꯀꯔꯤꯒꯤ ꯁ꯭ꯋꯥꯏꯗ ꯍꯨꯔꯥꯟꯕ ꯂꯥꯛꯏꯅꯣ? ꯅꯪ ꯊꯋꯥꯏꯗꯨ ꯄꯥꯝꯃꯨꯗ꯭ꯔꯣ? ꯑꯗꯨ ꯁꯔꯨꯛꯇꯤ ꯀꯣꯀꯤꯂꯥꯗ ꯅꯪ ꯊꯋꯥꯏꯗꯨ ꯀꯠꯊꯣꯛꯎꯆꯣ, ꯅꯝꯕꯔ 4 ꯄꯤꯕꯅꯤ꯫ ꯅꯪ ꯀꯔꯤꯒꯤ ꯁ꯭ꯋꯥꯏꯗ ꯍꯨꯔꯥꯟꯕ ꯂꯥꯛꯏꯅꯣ? ꯅꯪ ꯁꯤꯒꯦꯔꯥ ꯀꯧꯔꯤꯒꯦ? ꯃꯃꯥ, ꯃꯅꯥꯎꯅꯨꯄꯥꯗꯨ ꯀꯧ꯫ ꯅꯪ ꯅꯃꯤꯡ ꯀꯩ ꯀꯧꯋꯦ? ꯍꯥ? ꯄꯥꯝꯃꯨꯕ꯫ ꯄꯥꯝꯃꯨꯕ? ꯏꯁ, ꯄꯥꯝꯃꯨꯏꯗꯀꯣ, ꯏꯆꯥ ꯏꯕꯨꯡꯉꯣ꯫ ꯅꯪ ꯈꯥꯗ ꯅꯪꯀꯣ꯫ ꯇꯣꯏꯅꯤꯍꯦ꯫ ꯅꯪꯁꯨ ꯐꯨꯗ ꯅꯥꯕ꯭ꯔꯥ? ꯅꯥꯕ꯭ꯔꯥ ꯍꯥꯏꯌꯨꯅꯦ꯫ ꯍꯥ? ꯅꯤꯁꯥ, ꯀꯌꯥꯝ ꯅꯥꯏ ꯍꯥꯏꯌꯨꯅꯦ꯫ ꯅꯤꯁꯥ ꯆꯥꯕꯅꯤꯅ ꯅꯥꯔꯝꯃꯣꯏꯗ꯫ ꯀꯌꯥꯝ ꯅꯥꯒꯦꯕ? ꯀꯌꯥꯝ ꯅꯥꯒꯦ? ꯑꯗꯨ ꯅꯪ ꯈꯪꯗꯕ꯭ꯔꯕ ꯑꯗꯨꯃꯥꯏꯗꯨꯗꯤ ꯍꯦꯟꯅ ꯅꯥꯅꯤ ꯁꯤꯕꯁꯦ? ꯍꯥ? ꯁꯤꯂꯤꯟꯗꯔ ꯍꯨꯔꯥꯟꯕ ꯃꯦꯆꯤꯟ ꯑꯩꯈꯣꯏ ꯂꯨꯄꯥ 25,000, 20ꯃꯨꯛ ꯄꯤꯕ ꯃꯦꯆꯤꯟ ꯃꯥꯡꯉꯤꯅꯦ꯫ ꯃꯥꯅ ꯁꯤ ꯂꯣꯏ ꯂꯧꯕ ꯑꯣꯏꯗꯣꯏꯅꯦ ꯁꯦ꯫ ꯅꯪ ꯃꯦꯆꯤꯟꯗꯣ ꯀꯗꯥꯏ ꯊꯝꯕꯅꯣ? ꯃꯦꯆꯤꯟꯗꯣ ꯀꯥꯏ ꯌꯣꯜꯂꯝꯒꯦ ꯍꯥꯏꯔꯛꯑꯣ꯫ ꯃꯦꯆꯤꯟ ꯑꯩ ꯂꯥꯛꯀꯦ ꯂꯥꯛꯑꯝꯃꯦꯕ, ꯑꯗꯣ ꯑꯩ ꯃꯦꯆꯤꯟꯗꯤ ꯂꯥꯛꯑꯝꯃꯗꯤ ꯂꯧ ꯇꯥꯕꯅꯤ, ꯂꯥꯛꯑꯝꯃꯦ ꯍꯥꯏꯔꯤꯅꯦ꯫ ꯂꯥꯛꯑꯝꯃꯦ ꯍꯥꯏꯁꯦ꯫ ꯍꯨꯔꯥꯟꯕꯅ ꯂꯥꯛꯑꯝꯃꯦ ꯍꯥꯏꯔꯤꯅꯦ꯫ ꯑꯩ ꯃꯅꯨꯡꯗꯤ ꯆꯪꯗꯦꯕ꯫ ꯅꯪ ꯐꯥꯔꯒꯗꯤ ꯂꯣꯏ ꯑꯩ ꯃꯅꯨꯡꯗꯤ ꯆꯪꯗꯦꯕ, ꯒꯦꯠ ꯁꯨꯃꯥꯏꯅ ꯈꯥꯏꯗꯅ, ꯁꯨꯃꯥꯏꯅ ꯒꯦꯠ ꯚꯤꯗꯤꯑꯣ ꯄꯨꯊꯣꯔꯛꯑꯅꯤ, ꯚꯤꯗꯤꯑꯣ ꯄꯨꯊꯣꯔꯛꯑꯅꯤ ꯅꯪ꯫ ꯅꯪ ꯚꯤꯗꯤꯑꯣ ꯄꯨꯊꯣꯔꯛꯑꯅꯤ ꯅꯪ꯫ ꯀꯥꯏ ꯌꯣꯟꯒꯦ ꯍꯥꯏꯌꯣꯕ ꯑꯗꯣ? ꯑꯩ ꯂꯥꯛꯀꯦ ꯂꯥꯛꯑꯝꯃꯦ ꯃꯦꯆꯤꯟꯗꯨꯗꯤ ꯑꯩ ꯂꯧꯕ ꯑꯩ ꯐꯖꯅ ꯈꯪꯗ꯭ꯔꯦ꯫ ꯈꯪꯗ꯭ꯔꯦ ꯍꯥꯏꯁꯤꯅꯦ꯫ ꯀꯛꯊꯣꯛꯎꯕ ꯍꯥꯏꯁꯦ꯫ ꯅꯪ ꯁꯤꯗ ꯄꯣꯠ ꯍꯨꯔꯥꯜꯂꯤꯁꯦ ꯀꯌꯥꯝ ꯀꯨꯏꯔꯦ? ꯀꯨꯏꯗ꯭ꯔꯤ꯫ ꯅꯪ ꯃꯁꯥꯅ ꯌꯥꯔꯕꯣ ꯍꯨꯔꯥꯜꯂꯤꯁꯦ? ꯌꯥꯔꯦ, ꯁꯤ, ꯍꯥ? ꯌꯥꯔꯦ꯫ ꯌꯥꯔꯦ? ꯅꯪ ꯁꯤꯂꯤꯟꯗꯔꯗꯤ ꯀꯥꯏ ꯂꯩꯈ꯭ꯔꯦ ꯍꯧꯖꯤꯛ? ꯁꯤꯂꯤꯟꯗꯔ ꯌꯨꯝꯗ ꯂꯩꯌꯦ꯫ ꯍꯥ? ꯀꯩꯅꯣ ꯌꯨꯝꯗ ꯂꯩꯌꯦꯕ꯫ ꯌꯨꯝꯗ ꯂꯩꯌꯦ? ꯑꯇꯩꯗꯤ ꯀꯩꯀꯩ ꯍꯨꯔꯥꯜꯂꯤꯕ ꯁꯤꯗꯒꯤ? ꯑꯇꯩꯗꯤ ꯀꯩꯝ ꯍꯨꯔꯥꯟꯗꯦ, ꯁꯤꯗ ꯁꯤꯂꯤꯟꯗꯔꯗꯣ ꯈꯛꯇꯅꯤ ꯑꯩꯅ ꯍꯨꯔꯥꯟꯂꯤꯕ꯫ ꯅꯪ ꯍꯧꯖꯤꯛ ꯀꯥꯏꯗꯩꯅꯣ ꯐꯔꯛꯏꯁꯦ? ꯁꯤ ꯊꯀꯨꯔꯕꯥꯔꯤ ꯑꯁ꯭ꯋꯥꯏꯗ꯫ ꯊꯀꯨꯔꯕꯥꯔꯤꯗ ꯍꯨꯔꯥꯟꯕ꯭ꯔꯥ ꯁ꯭ꯋꯥꯏꯗꯁꯨ? ꯅꯠꯇꯦ, ꯑꯗꯨꯗ ꯆꯠꯄꯅꯦ, ꯁꯨꯃꯥꯏꯅ ꯀꯣꯏꯔꯒ ꯂꯥꯛꯄꯅꯦ ꯍꯣꯏ꯫ ꯅꯪ ꯌꯥꯝ ꯁ꯭ꯋꯥꯏꯗ, ꯃꯟꯇ꯭ꯔꯤꯄꯨꯈ꯭ꯔꯤ ꯁ꯭ꯋꯥꯏꯗ ꯍꯨꯔꯥꯜꯂꯤꯁꯦ ꯀꯌꯥꯝ ꯀꯨꯏꯔꯦ? ꯅꯪꯅ ꯄꯨꯔꯥ ꯊꯀꯨꯔꯕꯥꯔꯤ ꯑꯗꯨꯗꯩ ꯁ꯭ꯋꯥꯏ ꯅꯩ ꯅꯪ꯫ ꯅꯪ ꯅꯍꯥꯟꯃꯨꯛ ꯁꯤꯇꯤ ꯍꯣꯁꯄꯤꯇꯥꯜꯗ ꯔꯥꯍꯨꯜ ꯒꯥꯟꯙꯤ ꯇꯧꯔꯝꯕ꯭ꯔꯥ? ꯑꯩꯗꯤ ꯒꯥꯔꯤꯒꯤ ꯊꯕꯛꯇꯤ ꯇꯧꯗꯦ꯫ ꯅꯪ ꯃꯤ ꯂꯣꯏꯅꯃꯛ ꯍꯧꯖꯤꯛ ꯃꯦꯗꯤꯌꯥꯗ ꯍꯧꯖꯤꯛ ꯅꯪ ꯍꯧꯖꯤꯛ ꯚꯥꯏꯔꯦꯜ ꯆꯠꯈ꯭ꯔꯦ꯫ ꯅꯆꯤꯟ ꯊꯤ, ꯅꯪ ꯍꯧꯖꯤꯛ ꯐꯨꯅꯤ ꯑꯗꯨꯗꯤ ꯅꯪ꯫ ꯒꯥꯔꯤ ꯍꯨꯔꯥꯟꯕꯒꯤ ꯊꯕꯛꯇꯤ ꯑꯩ ꯇꯁꯦꯡꯅ ꯇꯧꯗꯦ꯫ ꯑꯗꯨꯗꯤ ꯅꯪ ꯇꯧꯗꯦ ꯍꯥꯏꯒꯅꯨ꯫ ꯑꯩ ꯑꯗꯨꯝꯗꯤ ꯇꯧꯗꯦ, ꯒꯥꯔꯤꯒꯤ ꯊꯕꯛꯇꯤ ꯑꯩ ꯇꯧꯗꯦ꯫ ꯑꯩꯒꯤꯗꯤ ꯅꯝꯕꯔ 4 ꯆꯥꯕ, ꯅꯝꯕꯔ 4 ꯆꯥꯕ ꯑꯗꯨꯒ ꯃꯔꯛ ꯃꯔꯛꯇ ꯍꯨꯔꯥꯟꯕꯒꯨꯝꯕꯅꯦ꯫ ꯑꯩ ꯒꯥꯔꯤꯒꯤ ꯊꯕꯛꯇꯤ ꯍꯨꯔꯥꯟꯗꯦ꯫ ꯑꯩ ꯁꯟ ꯍꯨꯔꯥꯟꯕ ꯂꯥꯛꯑꯝꯕꯅꯤ꯫ ꯑꯁꯦ ꯄꯨꯜꯂ ꯂꯩꯔꯤꯁꯦ, ꯊꯧꯔꯤꯅ ꯄꯨꯜꯂꯤꯁꯦ꯫ ꯃꯁꯛꯁꯤꯕꯨ ꯎꯗꯦ꯫ ꯎꯔꯕ ꯅꯣꯏ? ꯇꯨꯃꯤꯟ ꯂꯩꯌꯨ꯫ ꯐꯨꯕꯤꯗ꯭ꯔꯥ ꯖꯥꯠꯂꯣ? ꯃꯔꯛꯇ ꯎ ꯃꯔꯛꯇ ꯂꯩꯌꯦ, ꯎꯗ꯫ ꯀꯅꯥ ꯌꯨꯝꯗ ꯍꯨꯔꯥꯜꯂꯕꯤꯅꯣ? ꯁꯟ ꯍꯨꯔꯥꯟꯕ ꯂꯥꯛꯑꯝꯕꯩ ꯃꯌꯥꯝ ꯆꯪꯅ ꯐꯥꯔꯦ꯫ ꯕꯦꯡꯒꯣꯂꯤ ꯀꯥꯡꯕꯨꯅ ꯐꯥꯔꯦ꯫ ꯅꯪꯒꯤ ꯃꯤꯡ ꯀꯔꯤ ꯀꯧꯏ? ꯅꯤꯡꯊꯧꯕ꯫ ꯕꯕꯥꯒꯤ ꯃꯤꯡ? ꯅꯥꯎꯕ꯫ ꯌꯨꯝꯅꯥꯛꯇꯤ? ꯉꯥꯁꯦꯞꯄꯝ꯫ ꯉꯥꯁꯦꯞꯄꯝ꯫ ꯌꯨꯝꯅ? ꯀꯩꯅꯣ, ꯀꯥꯕꯣꯡꯈꯣꯛ ꯆꯉꯥꯡꯒꯩ꯫ ꯆꯉꯥꯡꯒꯩꯗꯒꯤ꯫ ꯅꯍꯥꯛꯅ ꯀꯔꯤ ꯀꯧꯏ? ꯑꯃꯤꯠ꯫ ꯍꯥ? ꯑꯃꯤꯠ꯫ ꯕꯕꯥꯒꯤ ꯃꯤꯡꯗꯤ? ꯕꯣꯕꯤ꯫ ꯌꯨꯝꯅ ꯀꯗꯥꯏꯗꯒꯤ? ꯄꯥꯠꯁꯣꯏ꯫ ꯄꯥꯠꯁꯣꯏ ꯄꯥꯔꯠ ꯀꯌꯥ? 3꯫ 3ꯗꯒꯤ꯫ ꯒꯥꯔꯤꯁꯤ ꯅꯍꯥꯛꯀꯤ ꯏꯅꯥꯎꯒꯤꯅꯦꯕ? ꯃꯍꯥꯛꯅ ꯅꯦꯛꯄꯗꯒꯤ ꯂꯥꯛꯄꯅꯦꯕ ꯅꯍꯥꯛꯇꯤ? ꯃꯣꯏꯒ꯫ ꯑꯗꯣ ꯁꯤ ꯒꯥꯔꯤꯁꯤꯒꯤ ꯒꯥꯔꯤ ꯚꯥꯔꯥꯗꯤ ꯍꯥꯏꯅꯗꯦ? ꯍꯥꯏꯅꯗꯦ꯫ ꯒꯥꯔꯤ MN 01 X 9817꯫ ꯚꯥꯔꯥꯁꯨ ꯍꯥꯏꯅꯗꯕꯤꯗ ꯅꯍꯥꯛꯁꯨ ꯃꯍꯥꯛꯅ ꯅꯦꯛꯀꯤ ꯀꯧꯔꯛꯑꯦꯅ ꯂꯥꯛꯏꯕꯅꯦꯕ꯫ ꯀꯩꯅꯣ, ꯚꯔꯥ ꯁꯟ ꯍꯥꯞꯀꯠꯂꯒ ꯚꯔꯥꯗꯣ ꯄꯤꯔꯒꯦ꯫ ꯅꯉꯣꯟꯗ ꯃꯍꯥꯛꯅ ꯀꯔꯤ ꯍꯥꯏ? ꯀꯩꯅꯣ, ꯑꯩꯈꯣꯏ ꯅꯥꯎꯄꯥꯅ ꯅꯦꯛꯂꯛꯄꯅꯦꯕꯀꯣ꯫ ꯃꯥꯒ ꯑꯩꯒ ꯅꯝꯕꯔ ꯂꯩꯅꯗꯦꯕ꯫ ꯅꯝꯕꯔꯁꯤꯅ ꯃꯥꯅ ꯑꯃꯨꯛ ꯀꯣꯟ ꯐꯣꯟ ꯇꯧꯔꯛꯄꯅꯦꯕꯀꯣ꯫ ꯑꯗꯣ ꯑꯩꯈꯣꯏ ꯅꯥꯎꯄꯥꯅ ꯍꯥꯏꯗꯤ ꯒꯥꯔꯤ ꯚꯔꯥ, ꯗꯥꯛꯇꯔ ꯒꯥꯔꯤ ꯚꯔꯥꯗꯣ ꯄꯤꯔꯒꯦ꯫ ꯀꯩꯅꯣꯗ ꯆꯤꯡ ꯃꯥꯒꯤ ꯁꯟ, ꯑꯩꯈꯣꯏ ꯏꯃꯥꯟꯅꯕ ꯁꯟ ꯑꯝꯇ ꯌꯣꯟꯃꯤꯟꯅꯧꯒꯦ ꯈꯣꯠꯂꯨꯒꯦ ꯑꯅ ꯍꯥꯏꯔꯒ ꯃꯣꯏꯒꯤ ꯒꯥꯔꯤ ꯁꯟꯗꯨ ꯃꯥ ꯀꯩꯅꯣ ꯇꯧ, ꯌꯨꯝꯗ ꯃꯃꯥꯁꯨ ꯅꯥꯏꯌꯦ꯫ ꯃꯣꯏ ꯃꯥꯁꯨ ꯗꯥꯏꯂꯥꯏꯁꯤꯁ ꯇꯧꯔꯒ ꯂꯩ꯫ ꯑꯗꯨꯒ ꯃꯥꯒꯤ ꯀꯣꯂꯦꯖꯀꯤ ꯐꯣꯔꯝ ꯐꯤꯜ ꯑꯞ ꯇꯧꯕ ꯄꯩꯁꯥ ꯂꯩꯇꯦ꯫ ꯁꯟ ꯑꯝꯇ ꯌꯣꯟꯃꯤꯟꯅꯧꯒꯦ ꯍꯥꯏꯔꯒ ꯃꯣꯏ, ꯑꯩꯁꯨ ꯃꯣꯏ ꯃꯌꯨꯝꯗꯣ ꯈꯪꯗꯦꯕꯀꯣ꯫ ꯑꯗꯨꯃꯥꯏꯅ ꯇꯧꯔꯒ꯫ ꯅꯍꯥꯛꯅ ꯂꯤꯂꯣꯡꯗ ꯁꯟꯁꯤ ꯌꯣꯜꯂꯨꯗꯧꯔꯤꯃꯦꯅ ꯄꯨꯔꯛꯏꯁꯦ꯫ ꯅꯍꯥꯛ ꯍꯥꯟꯅ ꯂꯤꯂꯣꯡꯗ ꯁꯟ ꯀꯌꯥ ꯄꯨꯔꯛꯂꯒ ꯌꯣꯟꯈ꯭ꯔꯕꯒꯦꯕ? ꯑꯃꯨꯛ ꯐꯥꯎꯕ ꯍꯦꯛ ꯌꯣꯟꯗꯦ꯫ ꯌꯣꯟꯗ꯭ꯔꯒꯗꯤ ꯅꯍꯥꯛꯅ, ꯅꯪ ꯂꯤꯂꯣꯡꯗꯗꯤ ꯀꯌꯥꯔꯛ ꯂꯥꯛꯈ꯭ꯔꯦ? ꯂꯤꯂꯣꯡꯗ ꯑꯅꯤꯔꯛ ꯑꯍꯨꯝꯂꯛꯇꯤ ꯂꯥꯛꯈ꯭ꯔꯦ꯫ ꯀꯔꯤꯒꯤ ꯂꯥꯛꯏꯕ? ꯀꯣꯏꯕ ꯑꯣꯏꯅ꯫ ꯀꯣꯏꯕ ꯑꯣꯏꯅ ꯂꯥꯛꯄ? ꯈꯣꯡꯖꯣꯝꯗ ꯀꯣꯏꯕ ꯂꯥꯛꯄ, ꯏꯃꯥꯟꯅꯕ ꯇꯧꯔꯒ꯫ ꯈꯣꯡꯖꯣꯝꯗ ꯀꯣꯏꯕ ꯂꯥꯛꯄ? ꯑꯃꯅꯤꯔꯛꯇꯤ ꯂꯥꯛꯈ꯭ꯔꯦ, ꯑꯗꯣ ꯁꯟ ꯄꯨꯔꯒ ꯁꯟ ꯌꯣꯟꯕꯗꯤ ꯂꯥꯛꯇꯦꯕ? ꯂꯥꯛꯇꯦ꯫ ꯁꯟ ꯄꯨꯔꯒ ꯁꯟ ꯌꯣꯟꯕ ꯂꯥꯛꯇ꯭ꯔꯤꯕ ꯅꯍꯥꯛꯅ ꯍꯦꯛꯇ ꯂꯤꯂꯣꯡꯗ ꯁꯟ ꯕꯖꯥꯔ ꯂꯩꯕꯁꯨ ꯅꯠꯇꯦ, ꯁꯟ ꯃꯥꯔꯀꯦꯠ ꯂꯩꯇꯦꯕ ꯂꯤꯂꯣꯡꯗ꯫ ꯑꯗꯨ ꯀꯗꯥꯏꯗꯅꯣꯕ ꯅꯍꯥꯛꯅ ꯁꯟ ꯌꯣꯟꯒꯗꯧꯔꯤꯁꯤ? ꯑꯗꯨ ꯒꯥꯔꯤ ꯅꯦꯛꯑꯒ ꯍꯦꯛꯇ ꯁꯟ ꯄꯨꯔ ꯂꯥꯛꯏꯁꯤ? ꯆꯨꯝꯅ ꯍꯥꯏꯌꯣ꯫ ꯁꯟ ꯃꯄꯨꯗꯤ ꯀꯅꯥꯅꯣ ꯈꯪꯕ꯭ꯔꯥ? ꯈꯪꯗꯦ꯫ ꯀꯅꯥꯒꯤ ꯑꯣꯏꯔꯝꯒꯅꯤ? ꯈꯪꯗꯦ꯫ ꯃꯤꯇꯩ ꯄꯥꯉꯜꯒꯤꯔꯥ, ꯃꯤꯇꯩꯒꯤꯔꯥ? ꯁꯟ ꯑꯁꯦ? ꯃꯩꯇꯩꯒꯤ ꯑꯣꯏꯔꯝꯒꯅꯤ꯫ ꯃꯩꯇꯩꯒꯤ ꯑꯣꯏꯔꯝꯒꯅꯦꯕ꯫ ꯃꯄꯨꯗꯨ ꯍꯧꯖꯤꯛ ꯊꯤꯅꯔꯝꯒꯅꯤ꯫ ꯁꯟꯁꯦ ꯑꯍꯤꯡ ꯆꯟꯗꯕ꯭ꯔꯥ? ꯆꯟꯗꯦ꯫ ꯆꯤꯡ ꯃꯈꯣꯡꯗꯒꯤ꯫ ꯆꯤꯡꯈꯣꯡꯗ ꯑꯗꯨꯝ ꯂꯩꯕ? ꯑꯍꯤꯡ ꯆꯥꯗꯅ ꯂꯩꯕ? ꯆꯥꯗꯤ ꯆꯥꯔꯒ ꯂꯩ꯫ ꯁꯟ ꯀꯌꯥꯃꯨꯛ ꯂꯩ? ꯁꯟ ꯉꯔꯥꯡ ꯊꯦꯡꯅꯕꯗ ꯑꯍꯨꯝ ꯃꯔꯤꯃꯨꯛꯇꯤ ꯁꯨꯃꯥꯏꯅ ꯊꯦꯡꯅꯩ꯫ ꯑꯍꯨꯝ ꯃꯔꯤꯗꯤ ꯂꯩꯌꯦꯕ? ꯑꯗꯩ ꯐꯥꯔ ꯐꯥꯔ ꯌꯣꯜꯂꯤꯁꯤ ꯀꯌꯥ ꯁꯨꯔꯝꯃꯕ? ꯑꯃꯨꯛꯐꯥꯎꯕ ꯐꯥꯗ꯭ꯔꯤ, ꯇꯥꯃꯣ꯫ ꯁꯟ ꯑꯃꯐꯥꯎ ꯐꯥꯗ꯭ꯔꯤꯕ ꯅꯍꯥꯛꯅ ꯍꯦꯛꯇ ꯁꯟ ꯑꯁꯤ ꯐꯥꯔꯒ ꯒꯥꯔꯤ ꯀꯧꯔꯒ ꯉꯔꯥꯡ ꯅꯨꯃꯤꯗꯥꯡ ꯆꯤꯡꯍꯧꯔꯒ ꯑꯁꯥꯌꯨꯛ ꯒꯥꯔꯤ ꯀꯧꯔꯒ ꯍꯥꯞꯄꯒ ꯂꯤꯂꯣꯡꯗ ꯌꯣꯜꯂꯨꯗꯧꯔꯤꯃꯦ ꯄꯨꯔꯛꯏꯃꯦꯕ꯫ ꯆꯨꯝꯕ꯭ꯔꯣ? ꯁꯤ ꯊꯥꯖꯕ ꯌꯥꯒꯗ꯭ꯔꯣ? ꯃꯃꯥꯡꯗ ꯑꯩꯒꯤ ꯂꯣꯏꯅꯕ ꯔꯤꯂꯦꯇꯤꯞꯇꯨꯁꯨ ꯀꯩꯅꯣ, ꯀꯀꯥ, ꯀꯩꯅꯣꯝ ꯍꯥꯏꯖ ꯌꯥꯒꯗ꯭ꯔꯥ? ꯍꯥꯏꯌꯣ꯫ ꯅꯪ ꯉꯁꯥꯏ ꯅꯣꯏꯒꯤ ꯀꯀꯥ ꯑꯃꯅ ꯂꯤꯂꯣꯡꯗ ꯌꯣꯜꯂꯦ ꯍꯥꯏꯕ ꯃꯃꯤꯡꯗꯣ ꯀꯩꯅꯣ? ꯅꯍꯥꯛꯇꯤ ꯈꯪꯗ꯭ꯔꯥ ꯃꯍꯥꯛꯅ ꯁꯟꯁꯦ ꯍꯨꯔꯥꯜꯂꯛꯄ ꯁꯟꯅꯤ ꯍꯥꯏꯁꯦ ꯅꯍꯥꯛ ꯈꯪꯕ꯭ꯔꯥ? ꯈꯪꯗꯦ꯫ ꯃꯥꯅ ꯍꯥꯏꯁꯦ, ꯍꯥꯏꯗꯤ ꯅꯦꯅꯦ ꯍꯣꯏꯒꯤ ꯁꯟ, ꯃꯣꯏꯒꯤ ꯁꯟ ꯂꯣꯏ, ꯁꯟꯗꯣ ꯀꯩꯅꯣ ꯇꯧꯒꯦ ꯈꯣꯠꯁꯦ ꯍꯥꯏꯔꯒ ꯑꯩꯈꯣꯏ ꯅꯥꯎꯄꯥ ꯀꯗꯥꯏꯗ ꯌꯣꯟꯒꯅꯤ ꯍꯥꯏꯔꯤꯕ ꯃꯥꯅ? ꯅꯣꯏ ꯀꯀꯥ ꯃꯃꯤꯡ ꯀꯩꯅꯣ? ꯃꯥꯅ ꯍꯥꯏꯁꯦ ꯀꯩꯅꯣ, ꯃꯥꯅ ꯍꯦꯛ ꯌꯣꯟ ꯆꯠꯂꯦ ꯍꯥꯏꯕ ꯅꯨꯄꯥꯗꯣ꯫ ꯀꯩꯅꯣ ꯅꯣꯏꯗꯨꯕꯣ? ꯑꯄꯥꯕꯤ꯫ ꯑꯗꯨ ꯁꯟꯗꯣ ꯃꯣꯏ ꯁꯨꯃꯥꯏꯅ ꯌꯣꯟꯅꯕꯅꯤ, ꯌꯣꯟꯅꯕꯗꯣ꯫ ꯑꯄꯥꯕꯤ ꯈꯛꯇ ꯌꯣꯜꯂꯨꯗꯧꯔꯤꯃꯦ ꯄꯨꯔꯛꯏꯃꯦꯕ? ꯅꯠꯇꯦ, ꯑꯄꯥꯕꯤ ꯀꯧꯏ, ꯃꯣꯏ ꯀꯀꯥ ꯁꯟ ꯀꯔꯕꯥꯔ ꯇꯧꯕꯗꯣ꯫ ꯑꯗꯨꯗꯨꯅ ꯍꯥꯏꯗꯤ ꯁꯣꯝꯗ ꯆꯠꯂꯣ, ꯐꯣꯟ ꯅꯝꯕꯔꯗꯣ ꯂꯩꯅꯗ꯭ꯔꯦꯅ ꯍꯥꯏ꯫ ꯅꯪ ꯅꯃꯤꯡ ꯀꯔꯤ ꯀꯧꯋꯦꯕ? ꯏꯂꯤꯌꯥꯁ ꯈꯥꯟ꯫ ꯏꯂꯤꯌꯥꯁ ꯈꯥꯟ꯫ ꯅꯪ ꯆꯍꯤ ꯀꯌꯥ ꯁꯨꯔꯦ? 26꯫ ꯅꯪ ꯏꯄꯥꯒꯤ ꯃꯃꯤꯡ ꯀꯔꯤ ꯀꯧꯋꯦ? ꯖꯀꯤꯔ ꯍꯨꯁꯦꯟ꯫ ꯖꯀꯤꯔ ꯍꯨꯁꯦꯟ꯫ ꯀꯔꯤ ꯁꯥꯒꯩꯅꯣ? ꯄꯨꯌꯥꯃꯌꯨꯝ꯫ ꯄꯨꯌꯥꯃꯌꯨꯝ꯫ ꯅꯪ ꯒꯥꯔꯤꯁꯤ ꯀꯅꯥ ꯀꯅꯥ ꯂꯥꯛꯏꯅꯣ ꯍꯨꯔꯥꯟꯕꯗ? ꯃꯤ ꯑꯅꯤ꯫ ꯃꯤ ꯑꯅꯤ꯫ ꯑꯃꯗꯤ ꯃꯃꯤꯡ ꯀꯔꯤ ꯀꯧꯋꯦ? ꯇꯁꯂꯤꯝ ꯈꯥꯟ꯫ ꯇꯁꯂꯤꯝ ꯈꯥꯟ꯫ ꯑꯗꯣ ꯑꯃꯗꯤ ꯀꯥꯏ ꯂꯩꯍꯧꯋꯦ? ꯑꯃꯗꯤ ꯃꯥꯏ ꯒꯥꯔꯤ ꯊꯧꯔ ꯆꯠꯈ꯭ꯔꯦ꯫ ꯃꯥꯏ ꯒꯥꯔꯤ ꯊꯧꯔ ꯆꯠꯈ꯭ꯔꯦ? ꯅꯣꯏ ꯑꯅꯤꯁꯤ ꯒꯥꯔꯤ ꯑꯃꯃꯝ ꯇꯣꯡꯉ ꯂꯥꯛꯄ꯭ꯔꯥ? ꯑꯗꯣ ꯀꯅꯥꯅ ꯍꯨꯔꯥꯟꯁꯤꯅ ꯍꯨꯔꯥꯜꯂꯦ? ꯏꯕꯥꯅꯤ ꯂꯥꯛꯃꯤꯟꯅꯕ꯫ ꯀꯔꯤꯒꯤꯅꯣ ꯒꯥꯔꯤ ꯍꯨꯔꯥꯟꯕꯒꯤ ꯃꯔꯝꯁꯦ? ꯍꯥ? ꯒꯥꯔꯤ ꯍꯨꯔꯥꯟꯕꯒꯤ ꯃꯔꯝꯁꯦ ꯀꯔꯤꯒꯤꯅꯣ ꯅꯪꯅ ꯍꯥꯏꯔꯣ꯫ ꯔꯣꯖꯥ ꯊꯥꯁꯤꯗ ꯅꯪ ꯒꯥꯔꯤ ꯍꯨꯔꯥꯟꯕꯒꯤ ꯃꯔꯝꯁꯦ ꯀꯔꯤꯒꯤꯅꯣ? ꯃꯥꯅꯤ ꯂꯩꯇꯕꯗꯨꯗ ꯂꯧꯁꯤꯜꯂꯣ ꯍꯥꯏꯅ ꯆꯠꯂꯨꯕꯅꯤ꯫ ꯂꯩꯇꯕꯒꯤ? ꯂꯩꯇꯕꯒꯤ ꯍꯨꯔꯥꯜꯂꯒ ꯏꯅꯥꯛ ꯈꯨꯟꯒꯗꯧꯔꯤꯕ? ꯑꯗꯣ ꯍꯧꯖꯤꯛ ꯅꯪ ꯍꯨꯔꯥꯟꯕ ꯐꯥꯔꯕꯅꯤꯅ ꯍꯧꯖꯤꯛ ꯀꯩ ꯇꯧꯕ ꯇꯥꯏ ꯍꯥꯏꯔꯣ꯫ ꯅꯁꯥꯒꯤ ꯑꯄꯥꯝꯕ ꯀꯩꯅꯣ, ꯅꯪꯒꯤ ꯑꯄꯥꯝꯕ ꯍꯥꯏꯔꯣ꯫ ꯉꯥꯛꯄꯤꯈꯣ, ꯉꯥꯛꯇꯪ꯫ ꯉꯥꯛꯄꯤꯕꯗꯤ ꯉꯥꯛꯄꯤꯔꯔꯣꯏ꯫ ꯍꯨꯔꯥꯟꯕ ꯑꯩ ꯇꯧꯕꯤꯒꯦ꯫ ꯌꯥꯔꯔꯣꯏ꯫ ꯅꯪ ꯖꯦꯜꯗ ꯀꯌꯥꯔꯛ ꯁꯨꯔꯦ ꯆꯪꯉꯤꯗꯣ? ꯉꯥꯏꯈꯣ, ꯅꯪ ꯒꯥꯔꯤ ꯎꯔꯨꯞ ꯀꯩꯔꯥꯎ ꯀ꯭ꯌꯥꯝꯒꯩ ꯁꯤꯗꯒꯤ ꯒꯥꯔꯤ ꯀꯌꯥ ꯁꯨꯔꯦ ꯍꯨꯔꯤꯁꯦ? ꯑꯍꯥꯟꯕꯅꯤ ꯁꯤꯅꯦ꯫ ꯅꯆꯤꯟ ꯊꯤꯒꯅꯨ꯫ ꯃꯥꯅꯦ, ꯑꯁꯦꯡꯕꯅꯦ, ꯑꯍꯥꯟꯕꯅꯦ ꯁꯤꯅꯦ꯫ ꯅꯍꯥꯟꯅꯦ, ꯁꯤꯒꯤ ꯇꯨꯔꯦꯟ ꯃꯄꯥꯟꯗ ꯂꯩꯕ ꯀꯝꯃꯨꯅꯤꯇꯤ ꯃꯁꯖꯤꯗꯇꯣ, ꯑꯗꯨꯗ ꯒꯥꯔꯤ ꯃꯩ ꯊꯤꯔꯝꯕꯗꯨ ꯅꯪꯅ ꯅꯠꯇ꯭ꯔꯣ? ꯅꯠꯇꯦ, ꯑꯩ꯫ ꯑꯦ, ꯑꯁꯦꯡꯕ ꯍꯥꯏꯌꯣ, ꯚꯤꯗꯤꯑꯣ ꯑꯁꯦꯡꯕ ꯍꯥꯏꯌꯣ꯫ ꯂꯩꯔꯝꯃꯤ꯫ ꯅꯪ ꯚꯤꯗꯤꯑꯣ ꯂꯥꯏꯚ ꯊꯥꯒꯠꯈ꯭ꯔꯕꯅꯤ, ꯅꯪ ꯀꯔꯤꯝ ꯈꯜꯂꯨꯅꯨ꯫ ꯑꯁꯦꯡꯕ ꯍꯥꯏꯌꯣ, ꯑꯁꯦꯡꯕ ꯍꯥꯏꯌꯣ, ꯅꯠꯇ꯭ꯔꯗꯤ ꯄꯣꯛꯀꯅꯤ ꯅꯪ ꯚꯥꯏ꯫ ꯑꯁꯦꯡꯕꯅꯦ, ꯑꯩ ꯁꯤꯅ ꯑꯍꯥꯟꯕꯅꯤ, ꯁꯤ ꯀꯌꯥ ꯑꯣꯏꯗꯣꯏꯅꯣ? ꯅꯆꯤꯟ ꯊꯤꯒꯅꯨꯁꯦ, ꯅꯪꯅꯅꯤꯁꯦ ꯑꯗꯨ ꯑꯣꯏꯗꯣꯔꯤꯃꯤ꯫ ꯑꯁꯦꯡꯕꯅꯦ, ꯁꯤꯅ ꯑꯩꯅ ꯑꯍꯥꯟꯕꯅꯤ꯫ ꯑꯗꯨ ꯃꯌꯥꯝ ꯌꯩꯒꯗꯩ ꯉꯥꯏꯔꯦ ꯅꯪ꯫ ꯀꯟꯕꯤꯔꯤꯁꯦ ꯚꯥꯏ, ꯆꯨꯝꯅ ꯆꯨꯝꯅ ꯍꯥꯏꯌꯨꯅꯦ꯫ ꯆꯨꯝꯅꯅꯦ, ꯑꯁꯦꯡꯕꯅꯦ꯫ ꯑꯍꯥꯟꯕꯅꯤ ꯁꯤ꯫ ꯑꯁꯦꯡꯕ ꯍꯥꯏꯌꯣ, ꯑꯁꯦꯡꯕ ꯍꯥꯏꯌꯣ꯫ ꯅꯪ ꯀꯩꯁꯨ ꯐꯨꯔꯣꯏ, ꯆꯩꯔꯣꯏ꯫ ꯅꯪ ꯃꯌꯥꯝ ꯅꯪ ꯀꯩꯅꯣ ꯇꯧꯔꯁꯨ ꯑꯩꯈꯣꯏ ꯃꯌꯥꯝꯅ ꯉꯥꯛꯀꯅꯤ꯫ ꯅꯪ ꯑꯁꯦꯡꯕꯗꯤ ꯍꯥꯏꯌꯣ꯫ ꯑꯁꯦꯡꯕꯅꯦ, ꯁꯥꯔ꯫ ꯅꯆꯤꯟ ꯊꯤꯒꯅꯨ ꯚꯥꯏ, ꯑꯁꯦꯡꯕ ꯍꯥꯏꯌꯨ, ꯅꯠꯇ꯭ꯔꯗꯤ꯫ ꯑꯗꯣ ꯑꯁꯦꯡꯕꯅ ꯑꯍꯥꯟꯕ ꯀ꯭ꯌꯥꯝꯒꯩꯗꯗꯤ ꯑꯩ ꯁꯤꯅ ꯑꯍꯥꯟꯕꯅꯦ ꯑꯩꯅ ꯇꯧꯔꯤꯁꯦ꯫ ꯀ꯭ꯌꯥꯝꯒꯩ ꯅꯠꯇꯦ, ꯁꯤ ꯀ꯭ꯌꯥꯝꯒꯩ꯫ ꯁꯤ ꯌꯨꯝ ꯉꯥꯏꯍꯥꯛ ꯉꯥꯡꯕ ꯌꯥꯗꯦ꯫ ꯍꯩ, ꯅꯪꯁꯨ ꯑꯩꯅ ꯅꯍꯥꯟ ꯅꯉꯣꯟꯗ ꯅꯃꯤꯡ ꯑꯃꯨꯛꯇ ꯅꯪ ꯁꯦꯔꯥꯟ ꯇꯨꯔꯥꯟ ꯈꯨꯝꯗꯥꯏ? ꯅꯪ ꯅꯃꯤꯡ ꯍꯥꯏꯔꯣ, ꯅꯪ ꯅꯃꯤꯡ ꯍꯥꯏꯔꯣ꯫ ꯅꯪ ꯅꯃꯤꯡ ꯍꯥꯏꯔꯣ꯫ ꯕ꯭ꯔꯣꯟꯁꯟ꯫ ꯑꯉꯥꯡ ꯑꯩꯈꯣꯏꯁꯦ ꯃꯌꯥꯝꯅ ꯐꯝꯃꯟꯕꯒꯤ ꯆꯩ ꯂꯣꯏꯗ꯭ꯔꯤꯕꯅꯦ꯫ ꯀꯦꯟꯖꯤꯠ꯫ ꯅꯣꯏ ꯄꯥꯏ ꯂꯩꯅꯤꯡꯕ? ꯅꯣꯏ ꯃꯥꯏꯗꯤ? ꯅꯣꯏꯅ ꯀꯥꯏꯋꯥꯏꯗꯒꯤ? ꯌꯥꯝ ꯐꯔꯕꯅꯤ꯫ ꯁꯤꯌꯥꯝ ꯂꯩꯀꯥꯏ ꯀꯣꯀꯩꯊꯦꯜ꯫ ꯏꯆꯥ ꯁꯥꯏ ꯃꯄꯥ ꯍꯥꯏ ꯅꯣꯏ ꯀꯥꯏꯗꯩꯅꯣ? ꯑꯩ ꯃꯤꯡ ꯂꯧꯉꯥꯟꯕ꯫ ꯑꯩ ꯃꯤꯡ ꯂꯧꯉꯥꯟꯕ꯫ ꯅꯃꯥ ꯅꯄꯥ ꯏꯖꯠ ꯂꯣꯏꯔꯝꯃꯦ ꯌꯦꯡꯉꯣ, ꯅꯣꯏ ꯂꯩꯀꯥꯏꯗ꯫ ꯅꯝꯃꯣ, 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 ꯅꯝꯃꯣ꯫ ꯈꯨꯗ ꯈꯨꯠꯁꯤ꯫ ꯑꯩꯈꯣꯏ ꯕꯥꯏ ꯃꯤꯡ ꯅꯣꯕꯨ꯫ ꯑꯩꯈꯣꯏ ꯕꯥꯏ ꯃꯤꯡ ꯅꯣꯕꯨ, ꯑꯩꯈꯣꯏ ꯃꯥꯏ ꯃꯤꯡ ꯕꯤꯅꯥ ꯀꯨꯃꯥꯔꯤ꯫ ꯀꯟꯅ ꯍꯥꯏꯔꯣ, ꯀꯟꯅ ꯍꯥꯏꯔꯣ, ꯂꯥꯎꯅ꯫ ꯁꯤ ꯐꯖꯕꯗꯁꯦ꯫ ꯂꯥꯎꯅ ꯍꯥꯏꯔꯣ, ꯂꯥꯎꯅ꯫ ꯁꯤ ꯄꯨꯟꯁꯤꯗ ꯑꯩꯈꯣꯏꯅ ꯁꯨꯛ ꯀꯨꯏꯅ ꯂꯩꯔꯛꯄꯁꯦ꯫ ꯑꯩ ꯃꯤꯡ ꯃꯀꯣꯛꯇ ꯍꯥꯏꯔꯣ? ꯂꯥꯎꯅ ꯍꯥꯏꯔꯣ, ꯃꯀꯣꯛꯇ ꯍꯥꯏꯔꯣ ꯍꯥꯏꯔꯣ꯫ ꯑꯩ ꯃꯤꯡ ꯂꯝꯉꯥꯟꯕ ꯀꯧꯏ꯫ ꯑꯩꯈꯣꯏ ꯕꯥꯒꯤ ꯃꯤꯡꯅ ꯅꯣꯕꯣ, ꯑꯩꯈꯣꯏ ꯃꯥꯒꯤ ꯃꯤꯡꯅ ꯕꯤꯅꯥ ꯀꯨꯃꯥꯔꯤ꯫ ꯁꯨꯔ ꯁꯨꯔ ꯅꯩꯅꯣ, ꯇꯥꯗꯦ ꯅꯪ ꯉꯥꯡꯉꯤꯗꯣ꯫ ꯑꯩꯕꯨ ꯇꯥꯗꯦꯕ꯫ ꯍꯣꯏ꯫ ꯐꯖꯅ ꯍꯥꯏꯔꯣ, ꯑꯩꯕꯨ ꯇꯥꯗꯦ꯫ ꯑꯩ ꯃꯤꯡ ꯂꯝꯉꯥꯟꯕ ꯀꯧꯏ꯫ ꯑꯩꯈꯣꯏ ꯕꯥꯒꯤ ꯃꯤꯡ ꯅꯣꯕꯣ꯫ ꯑꯩꯈꯣꯏ ꯃꯥꯒꯤ ꯃꯤꯡ ꯕꯤꯅꯥ ꯀꯨꯃꯥꯔꯤ ꯀꯧꯏ꯫ ꯌꯨꯝꯅꯥꯛꯇꯤ? ꯂꯧꯔꯦꯝꯕꯝ꯫ ꯀꯩ ꯂꯝꯗꯒꯤ? ꯁꯒꯣꯜꯕꯟ ꯇꯦꯔꯥ꯫ ꯅꯣꯏ ꯍꯨꯔꯥꯜꯂꯤꯁꯦ ꯁꯒꯣꯜꯕꯟꯁꯤꯗ ꯌꯥꯕ꯭ꯔꯣ? ꯄꯥꯝꯃꯣ, ꯐꯨꯁꯨ ꯐꯨꯒꯦ꯫ ꯀꯃꯥꯏꯅ ꯍꯨꯔꯥꯟꯕ ꯑꯗꯨꯕꯨ? ꯑꯗꯨꯒ ꯍꯪꯉꯨ꯫ ꯀꯅꯥꯅ, ꯀꯅꯥꯒꯤ ꯃꯥꯁꯇꯔ ꯃꯥꯏꯟꯗꯒꯤ ꯊꯣꯛꯂꯛꯏꯅꯣ ꯍꯥꯏꯔꯣ? ꯑꯝꯇ ꯍꯪꯒꯦꯀꯣ꯫ ꯀꯅꯥꯒꯤ ꯃꯥꯁꯇꯔ ꯃꯥꯏꯟ, ꯀꯅꯥꯅ ꯍꯨꯔꯥꯜꯂꯤꯁꯦ ꯍꯥꯏꯔꯦꯅ ꯍꯥꯏꯔꯣ꯫ ꯍꯥꯏꯔꯣ꯫ ꯑꯩꯁꯨ ꯍꯪꯒꯦꯕ꯫ ꯃꯥꯅ ꯍꯥꯏꯅꯤꯡꯕ ꯀꯗꯔ ꯇꯧꯔꯛꯏ? ꯑꯩ ꯀꯗꯔ ꯁꯤꯖꯤꯟꯅꯗꯦ꯫ ꯀꯩꯅ ꯀꯩ ꯁꯤ ꯁꯣꯁꯦ? ꯍꯥ? ꯁꯣꯁꯦ ꯀꯩ ꯀꯩ? ꯁꯤ ꯗꯨꯀꯥꯟꯁꯦ ꯀꯩꯗ ꯍꯥꯡꯒꯦꯕ? ꯁꯤ ꯌꯦꯡꯉꯣ꯫ ꯁꯤꯒꯤ ꯂꯥꯏꯠꯁꯦ, ꯁꯤꯁꯦ, ꯁꯤ ꯀꯃꯥꯏꯅ ꯇꯧꯔꯤꯅꯣ ꯍꯥꯏꯔꯣ꯫ ꯅꯪ ꯅꯤꯁꯥ ꯆꯥꯕ꯭ꯔꯣ? ꯁꯤ ꯂꯥꯏꯠ ꯆꯥꯗꯦ ꯑꯩꯗꯤ꯫ ꯀꯩꯗꯧꯅꯕ ꯍꯨꯔꯥꯜꯂꯤꯅꯣꯕ ꯐꯣꯟ ꯃꯌꯥꯝꯁꯦ? ꯁꯤ ꯀꯩꯗꯧꯕꯩ ꯍꯨꯔꯥꯜꯂꯤꯅꯣꯕ? ꯃꯥꯅ ꯄꯦꯇ꯭ꯔꯣꯜ ꯄꯨ ꯂꯥꯛꯑꯣ ꯍꯥꯏꯕ ꯑꯩꯉꯣꯟꯗ꯫ ꯑꯗꯨꯒ ꯇꯧ ꯍꯥꯏꯕ ꯑꯩꯉꯣꯟꯗ꯫ ꯅꯣꯏ ꯇꯦꯟꯁꯥꯔꯤ ꯀꯩꯅꯣ ꯌꯥꯎꯋꯦꯗꯥꯏꯅꯦ? ꯇꯦꯟꯁꯥꯔꯤ ꯌꯥꯎꯗꯦ, ꯀꯩꯝ ꯌꯥꯎꯗꯦ꯫ ꯁꯣ ꯑꯃꯇꯪ ꯄꯥꯜꯂꯝꯃꯦ꯫ ꯁꯣꯗꯤ ꯄꯥꯜꯂꯦꯕ, ꯁꯣꯗꯤ ꯄꯥꯜꯂꯦ, ꯑꯩ ꯄꯥꯟꯗꯦ ꯍꯥꯏꯕꯗꯤ ꯅꯪ ꯉꯁꯥꯏ ꯑꯩꯉꯣꯟꯗ ꯀꯩꯅꯣꯝ ꯂꯦꯜꯂꯦ ꯍꯥꯏꯗ꯭ꯔꯣ? ꯄꯣꯠ ꯆꯩꯁꯦ ꯑꯗꯨꯝ ꯍꯨꯔꯥꯟꯕ ꯑꯉꯥꯡꯁꯦ, ꯀ꯭ꯂꯥꯁꯇ ꯃꯃꯥꯟꯅꯕꯒꯤ ꯁ꯭ꯀꯦꯜꯁꯨ ꯍꯨꯔꯥꯟꯕ, ꯄꯦꯟꯁꯤꯜꯁꯨ ꯍꯨꯔꯥꯟꯕ, ꯏꯔꯦꯖꯔꯁꯨ ꯍꯨꯔꯥꯟꯕ꯫ ꯃꯥꯁꯦ ꯐꯅꯌꯥꯝ ꯀꯥꯎꯟꯁꯤꯂꯤꯡ ꯇꯧꯁꯨ ꯌꯥꯗ꯭ꯔꯦꯕ꯫ ꯅꯣꯡꯃꯗꯤ ꯍꯦꯟ ꯔꯥꯏꯇꯤꯡ ꯑꯦꯅꯥꯂꯤꯁ ꯑꯃꯅ ꯃꯉꯣꯟꯗ ꯁꯨꯃꯥꯏꯅ ꯍꯥꯏꯔꯛꯈꯤꯕ, ꯃꯥꯒꯤ ꯍꯦꯟ ꯔꯥꯏꯇꯤꯡꯗꯣ ꯆꯦꯟꯖ ꯇꯧꯍꯜꯂꯣꯅ꯫ ꯑꯗꯨꯃꯥꯏꯅ ꯇꯧꯗꯅ T ꯏꯕꯒꯤ ꯁ꯭ꯇꯥꯏꯜꯁꯦ ꯆꯦꯟꯖ ꯇꯧꯍꯟꯕ, S ꯏꯕꯒꯤ ꯁ꯭ꯇꯥꯏꯜꯁꯦ ꯆꯦꯟꯖ ꯇꯧꯍꯟꯕ꯫ ꯍꯦꯟ ꯔꯥꯏꯇꯤꯡ ꯆꯦꯟꯖ ꯇꯧꯕ ꯃꯇꯝꯗ ꯃꯤꯑꯣꯏꯕꯒꯤ ꯄꯔꯁꯅꯥꯂꯤꯇꯤ, ꯅꯦꯆꯔ, ꯕꯤꯍꯦꯕꯤꯌꯔ, ꯂꯥꯏꯔꯤꯛ ꯂꯥꯏꯁꯨ ꯂꯣꯏꯅꯃꯛ ꯆꯦꯟꯖ ꯇꯧꯕ ꯌꯥꯏ ꯍꯥꯏꯕ꯫ ꯀꯔꯤꯌꯔ ꯁꯦꯝꯕꯗꯤ ꯑꯔꯥꯏꯕꯅꯤ꯫ ꯅꯣꯏꯅ ꯑꯩꯈꯣꯏꯒꯨꯝꯕ ꯑꯃꯒꯤ ꯃꯅꯥꯛꯇ ꯂꯥꯛꯇ꯭ꯔꯤꯉꯩ ꯃꯃꯥꯡꯗ ꯑꯩꯅ ꯅꯣꯏꯗꯒꯤ ꯄꯥꯝꯃꯤꯁꯦ ꯑꯐꯕ ꯍꯛꯆꯥꯡ ꯄ꯭ꯂꯁ ꯑꯐꯕ ꯋꯥꯈꯜ ꯈꯟꯕ, ꯁꯤꯒꯤ ꯃꯤꯑꯣꯏ ꯑꯅꯤꯁꯦ ꯄꯨꯔꯒ ꯂꯥꯛꯑꯣꯕ ꯑꯩ ꯅꯥꯛꯇ꯫ ꯁꯤꯒꯤ ꯑꯅꯤꯁꯦ ꯄꯨꯔ ꯂꯥꯛꯑꯒꯗꯤ ꯅꯣꯏ ꯏꯅꯥꯛ ꯈꯨꯟꯕ ꯏꯃꯨꯡꯗꯒꯤ ꯂꯥꯛꯀꯦꯔꯥ, ꯂꯥꯏꯔꯤꯛ ꯍꯩꯕ ꯃꯤ ꯑꯣꯏꯒꯦꯔꯥ, ꯑꯩ ꯀꯔꯤꯝꯇ ꯗꯔꯀꯥꯔ ꯂꯩꯇꯦꯕ꯫ ꯁꯤꯒꯤ ꯄꯣꯠ ꯑꯅꯤꯈꯛꯁꯤ ꯌꯥꯎꯔ ꯂꯥꯛꯑꯒꯗꯤ ꯅꯣꯏ ꯁꯦꯝꯕ ꯌꯥꯏꯑꯕ꯫ ꯑꯐꯕ ꯋꯥꯈꯜ ꯈꯟꯗꯕ ꯑꯉꯥꯡꯗꯤ ꯂꯥꯏꯔꯤꯛ ꯐꯅꯌꯥꯝ ꯍꯩꯔꯁꯨ ꯃꯥ ꯍꯌꯦꯡ ꯐꯣꯔꯦꯁ ꯔꯦꯟꯖꯔ ꯑꯣꯏꯁꯤ, ꯎꯗꯣ ꯃꯥꯅ ꯀꯛꯑ ꯌꯣꯟꯊꯣꯔꯛꯑꯅꯤ꯫ ꯋꯥꯈꯜ ꯐꯠꯇꯕ ꯑꯉꯥꯡ ꯑꯃꯅ ꯐꯣꯔꯦꯁ ꯔꯦꯟꯖꯔ ꯑꯣꯏꯔꯒꯗꯤ, ꯑꯐꯕ ꯋꯥꯈꯜ ꯈꯟꯕ ꯑꯉꯥꯡ ꯑꯃꯅ ꯐꯣꯔꯦꯁ ꯔꯦꯟꯖꯔ ꯑꯣꯏꯕ ꯃꯇꯝꯗ ꯎ ꯋꯥꯁꯦ ꯃꯥꯅ ꯀꯟꯗꯣꯏꯅꯦ ꯍꯥꯏꯕ꯫ ꯑꯗ ꯈ꯭ꯋꯥꯏ ꯐꯥꯔꯁꯇ ꯑꯩꯈꯣꯏꯅ ꯁꯦꯝꯒꯗꯧꯕꯁꯦ ꯑꯐꯕ ꯋꯥꯈꯜ ꯈꯟꯕ, ꯃꯁꯤ ꯁꯦꯝꯕ ꯗꯔꯀꯥꯔ ꯂꯩ꯫ ꯑꯗꯨꯗꯒꯤ ꯑꯃꯁꯨ ꯍꯥꯏꯒꯦꯀꯣ ꯑꯉꯥꯡꯁꯥ, ꯅꯣꯏ ꯃꯤ ꯑꯣꯏꯒꯦ ꯍꯥꯏ ꯇꯥꯔꯒꯗꯤꯅꯦ, ꯍꯥꯔꯗ ꯁ꯭ꯀꯤꯜꯒ ꯁꯣꯐ ꯁ꯭ꯀꯤꯜꯒ ꯉꯁꯥꯏꯒꯤ ꯂꯥꯏꯐ ꯁ꯭ꯀꯤꯜꯒ, ꯁꯤꯒꯤ ꯄꯣꯠ ꯑꯍꯨꯝꯁꯦ ꯁꯤ ꯌꯥꯎꯗ꯭ꯔꯒꯗꯤ ꯑꯩꯈꯣꯏ ꯃꯤ ꯑꯣꯏꯕ ꯉꯝꯗꯦ ꯍꯥꯏꯕ꯫ ꯑꯗꯨꯅ ꯑꯩꯅ ꯅꯣꯏꯗ ꯍꯥꯏꯗꯣꯏꯁꯤ, ꯌꯨꯝꯗ ꯂꯩꯕ ꯀꯥꯟꯗ ꯅꯣꯏ ꯃꯣꯕꯥꯏꯜ ꯐꯣꯟ ꯄꯥꯏꯌꯣ, ꯀꯩꯁꯨ ꯀꯥꯏꯗꯦ꯫ ꯑꯩꯒꯤ ꯆꯤꯟꯁꯤꯅ ꯉꯁꯤꯐꯥꯎ ꯅꯣꯏ ꯃꯣꯕꯥꯏꯜ ꯐꯣꯟ ꯄꯥꯏꯅꯨ ꯍꯥꯏꯕꯗꯤ ꯑꯩ ꯁꯨꯡꯍꯥꯏ ꯍꯥꯏꯔꯔꯣꯏ, ꯁꯨꯡꯍꯥꯏ ꯍꯥꯏꯔꯔꯣꯏ꯫ ꯇꯧꯕꯇꯕꯨ ꯗꯤꯁꯤꯄ꯭ꯂꯤꯟ ꯑꯃꯒ ꯌꯥꯎꯅ ꯄꯥꯏꯌꯨ꯫ ꯄꯥꯏꯕ ꯃꯇꯝꯗ ꯅꯣꯏ ꯏꯃꯨꯡꯗ ꯇꯧꯔꯤ ꯄꯣꯠꯇꯣ ꯁꯨꯝ ꯌꯦꯡ ꯁꯥꯟꯅꯧ, ꯄꯥ ꯁꯥꯟꯅꯧꯕ꯫ ꯑꯩꯗꯤ ꯍꯧꯖꯤꯛ ꯏꯆꯥ ꯅꯨꯄꯥꯅ ꯌꯦꯔꯨꯝ ꯑꯃ ꯊꯨꯒꯥꯏꯕ ꯃꯇꯝꯗ ꯑꯩ ꯆꯩꯗ꯭ꯔꯦꯕ꯫ "ꯏꯕꯨꯡꯉꯣ, ꯅꯪ ꯌꯦꯔꯨꯝꯁꯦ ꯊꯨꯒꯥꯏꯈ꯭ꯔꯕꯅꯤꯅ ꯌꯦꯔꯨꯝꯗ ꯌꯥꯎꯔꯤꯕ ꯃꯥꯒꯤ ꯄꯣꯠꯁꯤꯡꯁꯦ ꯀꯩ ꯀꯩꯗ ꯀꯥꯟꯅꯒꯦ ꯌꯦꯡꯉꯣ"꯫ ꯑꯩ ꯏꯆꯥ ꯅꯨꯄꯥꯗꯤ ꯀ꯭ꯂꯥꯁ 3 ꯀꯥꯗ ꯉꯥꯏꯔꯤ꯫ ꯃꯥꯅ ꯑꯣꯟꯂꯥꯏꯟꯗ ꯃꯥꯅ ꯌꯦꯡꯀꯥꯟꯗ, "ꯃꯃꯥ, ꯌꯦꯔꯨꯝ ꯃꯀꯨꯁꯦ ꯒꯝꯂꯥꯗ ꯍꯥꯞꯄꯣ" ꯍꯥꯏ, ꯃꯥꯁꯦ ꯍꯥꯔ ꯑꯣꯏꯅꯤ ꯍꯥꯏ, ꯐꯔꯇꯤꯂꯥꯏꯖꯔ ꯑꯣꯟꯕ ꯌꯥꯏ ꯀꯥꯏꯅ꯫ ꯁꯨꯃꯥꯏꯅ꯫ ꯑꯗꯨꯅ ꯑꯩꯅ ꯍꯥꯏꯗꯣꯏꯁꯤ ꯅꯣꯏꯗ, ꯂꯥꯏꯐ ꯁ꯭ꯀꯤꯜ ꯍꯥꯏꯕꯁꯦ ꯅꯣꯏ ꯏꯃꯨꯡꯗꯒꯤ ꯇꯝꯃꯛꯀꯗꯧꯕꯅꯤ꯫ ꯂꯥꯏꯐ ꯁ꯭ꯀꯤꯜ ꯍꯩꯔꯛꯇꯕ ꯀꯥꯡꯕꯨꯁꯦ ꯅꯣꯏ ꯐꯅ ꯃꯄꯥꯟꯗ ꯂꯥꯏꯔꯤꯛ ꯇꯝ ꯆꯠꯁꯦꯕꯀꯣ, ꯍꯣꯁꯇꯦꯜꯗ ꯅꯨꯡꯉꯥꯏꯒ ꯅꯨꯡꯉꯥꯏꯇꯦꯒ, ꯆꯥꯛ ꯍꯥꯎꯋꯦꯒ ꯍꯥꯎꯇꯦꯒ, ꯃꯤ ꯑꯦꯗꯖꯁ ꯇꯧꯕ ꯁꯨꯡꯉꯝ ꯉꯝꯗꯦ, ꯃꯣꯏ ꯑꯗꯨꯝ ꯍꯜꯂꯛꯀꯅꯦꯕ꯫ ꯑꯗꯨꯒꯤ ꯏꯃꯨꯡꯒꯤ ꯊꯕꯛ ꯇꯧꯔꯛꯄ, ꯍꯣꯁꯇꯦꯜꯗ ꯂꯩꯔꯛꯄ ꯀꯥꯡꯕꯨꯁꯤꯡꯁꯦ ꯃꯄꯥꯟ ꯂꯝꯗ ꯂꯥꯏꯔꯤꯛ ꯇꯝ ꯆꯠꯀꯥꯟꯗ ꯃꯣꯏꯒ ꯈꯦꯠꯅꯕ ꯌꯥꯝ ꯂꯩ ꯍꯥꯏꯕ꯫ ꯑꯗꯒꯤ ꯁꯣꯐ ꯁ꯭ꯀꯤꯜ ꯍꯥꯏꯁꯤꯅꯅꯦ, ꯁꯣꯐ ꯁ꯭ꯀꯤꯜ ꯍꯥꯏꯁꯤꯅ ꯄꯣꯛꯄꯗ ꯌꯥꯎꯖꯔꯛꯄ, ꯌꯥꯎꯗ꯭ꯔꯒꯁꯨ ꯇꯝꯕꯤꯕ ꯌꯥꯕ, ꯃꯤꯠꯅ ꯎꯕꯕꯨꯗꯤ ꯐꯪꯕ, ꯑꯩꯅ ꯑꯦꯛꯁꯄ꯭ꯂꯦꯟ ꯇꯧꯕꯗꯤ ꯋꯥꯕ꯫ ꯁꯣꯐ ꯁ꯭ꯀꯤꯜꯁꯨ ꯌꯥꯎꯗ꯭ꯔꯒꯗꯤ ꯍꯧꯖꯤꯛꯀꯤ ꯃꯇꯝꯗ ꯉꯁꯥꯏ ꯑꯩꯈꯣꯏꯒꯤ ꯃꯦꯗꯥꯝ ꯔꯣꯁꯅ ꯍꯥꯏꯕꯤꯔꯝꯕꯗꯣ, ꯏꯟꯇꯔꯚ꯭ꯌꯨ ꯆꯠꯂꯒ ꯏꯟꯇꯔꯚ꯭ꯌꯨ ꯐꯝꯕ ꯍꯩꯇ꯭ꯔꯗꯤ ꯀꯃꯥꯏꯅ ꯇꯧꯗꯣꯏꯕ? ꯏꯟꯇꯔꯚ꯭ꯌꯨ ꯆꯠꯄꯗ ꯈꯨꯠꯅ ꯀꯃꯥꯏꯅ ꯊꯝꯃꯤ, ꯂꯦꯡꯕꯥꯟꯅ ꯀꯃꯥꯏꯅ ꯊꯝꯃꯤ, ꯃꯤꯠꯅ ꯀꯃꯥꯏꯅ ꯌꯦꯡꯉꯤ, ꯁꯤꯅ ꯃꯥꯔꯛ ꯇꯪꯈꯥꯏ ꯑꯃ ꯄꯤꯔꯤꯅꯦꯕ꯫ ꯃꯅꯤꯄꯨꯔꯗ ꯒꯣꯜ ꯃꯦꯗꯥꯂꯤꯁ ꯌꯥꯝ ꯂꯩꯕ, ꯏꯟꯇꯔꯚ꯭ꯌꯨ ꯆꯠꯄꯗ ꯃꯥꯏ ꯄꯥꯛꯇꯦꯕ꯫ ꯀꯩꯅꯣ, ꯉꯁꯥꯏꯒꯤ ꯏꯟꯇꯔꯚ꯭ꯌꯨ ꯁ꯭ꯀꯤꯜꯁꯦ ꯍꯩꯇꯕꯩꯅꯦꯕ꯫ ꯍꯥꯏꯔꯤꯕ ꯄꯨꯝꯅꯃꯛꯁꯦ ꯉꯁꯥꯏꯒꯤ ꯁꯣꯐ ꯁ꯭ꯀꯤꯜ ꯍꯥꯏꯕ ꯄꯣꯠꯇꯨꯗꯒꯤ ꯂꯥꯛꯀꯗꯣꯏꯅꯤ꯫ ꯑꯩꯒꯤ ꯏꯆꯥ ꯑꯅꯤ ꯂꯩꯕꯗ ꯏꯆꯥ ꯑꯃꯗꯤ ꯁꯣꯐ ꯁ꯭ꯀꯤꯜ ꯌꯥꯎꯔꯒ ꯂꯥꯛꯑꯦ, ꯏꯆꯥ ꯑꯃꯗꯤ ꯌꯥꯎꯔꯛꯇꯦꯕ꯫ ꯑꯩꯒꯤ ꯏꯆꯥꯅꯨꯄꯤꯗ ꯑꯩꯅ ꯍꯪꯒꯦꯕ, "ꯊꯣꯏꯕꯤ, ꯉꯁꯤ ꯃꯃꯥꯒꯤ ꯗ꯭ꯔꯦꯁꯁꯦ ꯐꯖꯕ꯭ꯔꯥ?" ꯍꯥꯏ ꯀꯥꯟꯗ ꯃꯥꯏꯕꯤ ꯃꯃꯤꯠꯇ ꯐꯖꯗ꯭ꯔꯕ ꯈꯨꯊꯤ ꯑꯃ ꯇꯧꯋꯦ ꯍꯥꯏꯔꯝꯒꯅꯦꯕ꯫ ꯆꯞ ꯃꯥꯟꯅꯕ ꯄꯣꯠꯇꯣ ꯃꯥ ꯃꯃꯥꯟꯅꯕꯤꯗꯁꯨ ꯇꯧꯔꯝꯒꯅꯦꯕ꯫ ꯑꯗꯨꯗ ꯀꯩꯗꯧꯏ? ꯃꯣꯏꯁꯦ ꯃꯤ ꯇꯤꯟꯅꯕ ꯍꯩꯇꯕ ꯆꯤꯡꯗꯣꯏꯅꯦꯕ꯫ ꯑꯗ ꯑꯩ ꯏꯆꯥꯅꯨꯄꯥꯁꯤꯅ ꯀꯩꯗꯧꯏ? ꯁꯨꯝ ꯂꯩꯀꯥꯏꯒꯤ ꯃꯃꯥꯟꯅꯕꯤꯒꯤ ꯁꯥꯟꯅꯕꯗ, "ꯄꯤꯇꯔꯁꯟ, ꯑꯩꯒꯤ ꯗ꯭ꯔꯦꯁꯁꯦ ꯐꯖꯕ꯭ꯔꯥ?" ꯍꯥꯏ ꯀꯥꯟꯗ, ꯑꯩꯅ ꯏꯆꯥꯅꯨꯄꯥꯗꯤ ꯀꯩ ꯍꯥꯏꯔꯝꯒꯦ ꯍꯥꯏ ꯀꯥꯟꯗ, ꯃꯥꯅ, "ꯃꯃꯥ, ꯑꯩꯒꯤ ꯃꯤꯠꯇꯗꯤ ꯁꯨꯡꯐ ꯐꯖꯗ꯭ꯔꯦ, ꯑꯗꯨꯕꯨ ꯃꯥꯅ ꯍꯥꯏꯔꯝꯃꯦꯌꯦ, ꯅꯪꯒꯤꯁꯦ ꯄꯤꯡꯛ ꯃꯆꯨꯒꯤ ꯀ꯭ꯂꯤꯞ ꯑꯃ ꯐꯥꯔꯗꯤ ꯑꯃꯨꯛꯀ ꯍꯦꯟꯅ ꯐꯖꯅꯤ" ꯍꯥꯏꯔꯝꯃꯦꯌꯦ꯫ ꯁꯤ ꯁꯣꯐ ꯁ꯭ꯀꯤꯜ ꯀꯧꯋꯦꯕ꯫ ꯐꯖꯩꯌꯦꯅꯁꯨ ꯃꯥꯅ ꯍꯥꯏꯅꯤꯡꯗꯕ, ꯊꯤꯌꯦꯁꯨ ꯍꯥꯏꯅꯤꯡꯗꯕ, ꯃꯌꯥꯏꯗ꯫ ꯁꯨꯃꯥꯏꯅ ꯇꯧ, ꯁꯤꯅ ꯁꯣꯐ ꯁ꯭ꯀꯤꯜ ꯀꯧꯏ꯫ ꯍꯥꯔꯗ ꯁ꯭ꯀꯤꯜ ꯍꯥꯏꯁꯤꯅ ꯍꯧꯖꯤꯛ ꯅꯣꯏꯅ ꯇꯝꯃꯤꯕ ꯂꯥꯏꯔꯤꯛꯇꯣ, ꯅꯣꯏꯅ ꯐꯪꯉꯤꯕ ꯃꯥꯔꯛ, ꯑꯗꯩ ꯅꯣꯏꯅ ꯐꯪꯉꯤꯕ ꯃꯥꯔꯛ ꯁꯤꯠꯁꯤꯅ ꯍꯥꯔꯗ ꯁ꯭ꯀꯤꯜ ꯀꯧꯋꯦꯕ꯫ ꯑꯗ ꯑꯩꯈꯣꯏꯅ ꯍꯌꯦꯡꯋꯥꯏ ꯄꯨꯟꯁꯤꯗ ꯃꯥꯏ ꯄꯥꯛꯀꯦ ꯍꯥꯏꯔꯒꯗꯤ ꯍꯥꯔꯗ ꯁ꯭ꯀꯤꯜ, ꯁꯣꯐ ꯁ꯭ꯀꯤꯜ, ꯂꯥꯏꯐ ꯁ꯭ꯀꯤꯜ, ꯁꯤꯒꯤ ꯑꯍꯨꯝꯁꯦ ꯌꯥꯎꯗ꯭ꯔꯗꯤ ꯑꯩꯈꯣꯏ ꯌꯥꯗꯦ꯫ ꯑꯩꯅ ꯐꯅꯌꯥꯝ ꯂꯥꯎꯗꯅ, ꯀꯔꯤꯌꯔꯒꯤ ꯃꯇꯥꯡꯗ ꯐꯅꯌꯥꯝ ꯉꯥꯡꯗꯅ, ꯁꯤ ꯇꯝꯃꯨ, ꯁꯤ ꯇꯝꯃꯨ, ꯁꯤ ꯇꯝꯃꯨ ꯍꯥꯏꯔꯒꯁꯨ, ꯍꯥꯏꯔꯤꯕ ꯄꯣꯠ ꯑꯍꯨꯝꯁꯦ ꯌꯥꯎꯗ꯭ꯔꯒꯗꯤ ꯑꯩꯈꯣꯏ ꯃꯤ ꯑꯣꯏꯕ ꯉꯝꯗꯦꯕ꯫